ꯉꯁꯤ ꯄꯥꯡꯊꯣꯛꯏꯕ 18ꯂꯛꯁꯨꯕ ꯂꯣꯛ ꯁꯚꯥ ꯏꯂꯦꯛꯁꯟꯒꯤ ꯑꯍꯥꯟꯕ ꯐꯦꯖꯀꯤ ꯄꯥꯡꯊꯣꯛꯄꯗ ꯌꯥꯝꯅ ꯑꯩꯈꯣꯏꯒꯤ ꯑꯥꯏꯟꯅ ꯌꯥꯗꯕ ꯃꯑꯣꯡꯗ ꯀꯦꯟꯗꯤꯗꯦꯠ ꯑꯣꯏꯔꯤꯕ, INC candidate ꯑꯣꯏꯕ ꯁ꯭ꯔꯤ ꯕꯤꯃꯣꯜꯅ ꯃꯥꯅ ꯆꯠꯄ ꯃꯐꯝ ꯈꯨꯗꯤꯡꯃꯛꯇ ꯃꯥꯒꯤ ꯁꯦꯀ꯭ꯌꯨꯔꯤꯇꯤ ꯄ꯭ꯂꯁ ꯃꯥ ꯃꯁꯥꯒ ꯆꯠꯄ ꯅꯠꯇꯅ ꯃꯤ ꯃꯌꯥꯝ ꯃꯌꯥꯝ ꯄꯨꯔꯒ ꯄ꯭ꯔꯣꯚꯣꯛ ꯇꯧꯕ, ꯃꯤꯌꯥꯝꯗ ꯂꯥꯡꯍꯟꯕ, ꯄꯣꯂꯤꯡ ꯕꯨꯠꯇ ꯂꯥꯡꯍꯟꯕ, ꯁꯤꯒꯤ ꯊꯕꯛ ꯑꯁꯦ ꯇꯧꯕꯁꯤ ꯃꯁꯤ BJP Manipur ꯄ꯭ꯔꯗꯦꯁꯅ ꯁ꯭ꯇ꯭ꯔꯣꯡꯂꯤ ꯀꯟꯗꯦꯝ ꯇꯧꯏ꯫ ꯃꯔꯝꯗꯤ ꯑꯥꯏꯟꯅ ꯄꯤꯔꯤꯕꯁꯤꯗꯤ ꯃꯥ ꯃꯁꯥꯗꯨ ꯈꯛꯇꯪ ꯄꯣꯂꯤꯡ ꯁ꯭ꯇꯦꯁꯟ ꯃꯅꯨꯡꯗ ꯆꯪꯕ ꯌꯥꯕꯒꯤ ꯄꯥꯁꯅꯤ ꯄꯤꯔꯤꯁꯤ꯫ ꯃꯤꯇꯔ 100ꯒꯤ ꯃꯅꯨꯡꯗ ꯃꯤ ꯑꯇꯣꯞꯄ ꯑꯝꯇ ꯆꯪꯕ ꯌꯥꯗꯦ꯫ ꯑꯗꯨꯕꯨ ꯃꯥꯅ ꯆꯠꯄ ꯃꯇꯝꯗ ꯃꯤ ꯃꯌꯥꯝ ꯑꯃ ꯐꯤꯃꯨ ꯁꯦꯠꯄ ꯀꯩꯗꯧꯕ ꯀꯩꯗꯧꯕ ꯃꯌꯥꯝ ꯑꯃ ꯑꯩꯈꯣꯏꯅ ꯀꯩꯅꯣ ꯇꯧꯕ, ꯑꯥꯏꯗꯦꯟꯇꯤꯐꯥꯏ ꯇꯧꯕ ꯉꯝꯗꯕ ꯃꯤ ꯃꯌꯥꯝ ꯃꯌꯥꯝ ꯄꯨꯔ ꯆꯠꯄꯁꯦ, ꯁꯤꯅ ꯏꯂꯦꯛꯁꯟ ꯇꯧꯕ ꯃꯇꯝꯗ ꯏꯂꯦꯛꯁꯟꯒꯤ ꯀꯩꯅꯣꯗ ꯀꯣꯗ ꯑꯣꯐ ꯀꯟꯗꯛꯇ ꯊꯨꯒꯥꯏꯕꯗ ꯅꯠꯇꯅ ꯏꯂꯦꯛꯁꯟꯒꯤ ꯄꯣꯂꯤꯡ ꯁ꯭ꯇꯦꯁꯟꯁꯤꯡꯗ ꯌꯥꯝꯅ ꯇꯣꯏꯅ ꯑꯩꯈꯣꯏ ꯄ꯭ꯔꯣꯚꯣꯛ ꯇꯧꯕꯒꯤ ꯃꯆꯥꯛ ꯑꯃ ꯑꯣꯏꯕ, ꯑꯗꯨꯒ ꯏꯃꯥ ꯏꯕꯦꯜꯁꯤꯡꯗ ꯀꯤꯍꯟꯕ ꯈꯪꯍꯟꯕꯒꯤ, ꯁꯝꯇꯥꯏꯝꯁ ꯑꯩꯈꯣꯏ ꯗ꯭ꯔꯃꯥ ꯃꯥꯟꯕ ꯄꯣꯠꯀꯁꯨ ꯌꯥꯎꯔꯛꯄ ꯌꯥꯎꯏ꯫ ꯃꯁꯤ, I think it is too much. Election free and fair ꯊꯦꯡꯅꯒꯗꯕꯅꯤ꯫ ꯀꯔꯤꯒꯤꯗꯃꯛꯇ ꯃꯤ ꯃꯌꯥꯝ ꯃꯌꯥꯝ ꯄꯨꯔꯒ ꯆꯠꯇꯧꯔꯤꯅꯣ? ꯀꯦꯟꯗꯤꯗꯦꯠꯅ ꯆꯠꯄ ꯍꯥꯏꯕꯁꯦ ꯃꯥꯒ ꯂꯣꯏꯅꯅ ꯃꯥꯒꯤ ꯏꯂꯦꯛꯁꯟ ꯑꯦꯖꯦꯟ ꯑꯃ ꯆꯠꯀꯅꯤ꯫ ꯃꯥꯁꯨ ꯑꯦꯕ꯭ꯔꯤ ꯄꯣꯂꯤꯡ ꯁ꯭ꯇꯦꯁꯟꯗ ꯆꯪꯕ ꯌꯥꯕꯒꯤ ꯔꯥꯏꯠ ꯂꯩ, ꯀꯦꯟꯗꯤꯗꯦꯠꯀꯤ ꯑꯦꯖꯦꯟꯁꯨ꯫ ꯑꯗꯨ ꯅꯠꯇꯕ ꯑꯇꯣꯞꯄ ꯃꯤ ꯑꯃꯠꯇ ꯄꯣꯂꯤꯡ ꯁ꯭ꯇꯦꯁꯟꯁꯤꯒꯤ 100 ꯃꯤꯇꯔꯒꯤ ꯃꯅꯨꯡꯗ ꯀꯅꯥꯝꯇ ꯆꯪꯕ ꯌꯥꯗꯦ꯫ ꯑꯗꯨꯕꯨ ꯉꯁꯤ ꯑꯩꯈꯣꯏ ꯚꯤꯗꯤꯑꯣ ꯀꯩꯅꯣꯗ, ꯅ꯭ꯌꯨꯁꯇ ꯚꯤꯗꯤꯑꯣ ꯐꯨꯇꯦꯖ ꯃꯌꯥꯝ ꯎꯕꯤꯔꯤꯗꯨꯅꯤ꯫ ꯕꯤꯃꯣꯜꯅ ꯆꯠꯄ ꯃꯐꯝ ꯈꯨꯗꯤꯡꯃꯛꯇ ꯃꯤꯁꯤ ꯃꯌꯥꯝ ꯃꯌꯥꯝ, ꯒꯥꯔꯤ ꯃꯌꯥꯝ ꯃꯌꯥꯝ ꯆꯠꯂꯒ, ꯅꯍꯥꯔꯣꯜ ꯃꯌꯥꯝ ꯃꯌꯥꯝ ꯆꯠꯂꯒ ꯇꯧꯔꯤꯕ ꯃꯑꯣꯡꯁꯤꯅ ꯏꯂꯦꯛꯁꯟꯒꯤ ꯑꯦꯠꯃꯣꯁꯐꯤꯌꯔꯗ ꯌꯥꯝꯅ ꯆꯥꯎꯅ ꯀꯥꯏꯔꯦ ꯍꯥꯏꯗꯅ ꯑꯩꯈꯣꯏ ECIꯗ, Election Commission of India, as well as Chief Electoral Officerꯗ, ꯑꯗꯨꯒ ꯀꯟꯁꯔꯟ ROꯗ ꯑꯩꯈꯣꯏ ꯀꯝꯄ꯭ꯂꯦꯟ ꯇꯧꯖꯔꯦ꯫ ꯀꯔꯤꯒꯤꯅꯣ ꯍꯥꯏꯔꯒ, ꯏꯂꯦꯛꯁꯟꯗ ꯐ꯭ꯔꯤ ꯑꯦꯟ ꯐꯤꯌꯔ ꯑꯣꯏꯍꯟꯒꯦ ꯍꯥꯏ ꯇꯥꯔꯗꯤ, ꯀꯦꯟꯗꯤꯗꯦꯠ ꯃꯇꯣꯝ ꯃꯇꯣꯝꯗ ꯑꯣꯔ ꯅꯠꯇ꯭ꯔꯒ ꯏꯂꯦꯛꯁꯟ ꯑꯦꯖꯦꯟ ꯃꯊꯟ ꯃꯊꯟꯇ ꯆꯠꯀꯗꯕꯅꯦꯕ꯫ ꯈꯨꯝꯄꯥꯛ ꯈꯨꯝꯄꯥꯛ ꯄꯨꯔꯒ ꯂꯥꯡꯅꯕꯒꯤ ꯃꯆꯥꯛ ꯑꯣꯏꯕ꯫ ꯑꯗꯨꯅ ꯃꯔꯝ ꯑꯣꯏꯔꯒ ꯚꯣꯇꯔꯁꯤꯡꯗ ꯄ꯭ꯔꯣꯚꯣꯛ ꯇꯧꯕ, ꯂꯥꯡꯍꯜꯂꯛꯄꯁꯤꯅ ꯉꯁꯤ ꯍꯧꯖꯤꯛ ꯄꯥꯡꯊꯣꯛꯏꯕ ꯁꯤꯒꯨꯝꯕ ꯏꯂꯦꯛꯁꯟ, 18ꯂꯛꯁꯨꯕ ꯂꯣꯛ ꯁꯚꯥ ꯏꯂꯦꯛꯁꯟꯒꯤ ꯑꯍꯥꯟꯕ ꯐꯦꯖꯁꯦ, ꯃꯁꯤ ꯂꯥꯡꯍꯟꯕꯒꯤ ꯗꯥꯏꯇꯁꯦ ꯀꯣꯡꯒ꯭ꯔꯦꯁ ꯄꯥꯔꯇꯤꯅ ꯑꯣꯏꯒꯗꯕꯅꯤ ꯍꯥꯏꯕꯁꯦ BJPꯅ ꯆꯥꯎꯊꯣꯛꯅ ꯊꯝꯖꯔꯤ꯫ ꯑꯗꯨꯒ ꯂꯣꯏꯅꯅ ꯃꯁꯤ ꯑꯩꯈꯣꯏꯅ ꯀꯟꯗꯦꯝꯁꯨ ꯇꯧꯏ꯫ ꯀꯦꯟꯗꯤꯗꯦꯠ ꯑꯃ ꯑꯣꯏꯔꯒ ꯀꯦꯟꯗꯤꯗꯦꯠꯀꯤ ꯆꯠꯅꯕꯤ, ꯔꯨꯜ, ꯅꯤꯌꯣꯝ, ꯅꯤꯇꯤ, ꯀꯣꯗ ꯑꯣꯐ ꯀꯟꯗꯛ ꯃꯁꯛ ꯈꯪꯗꯅ ꯃꯌꯥꯝ ꯃꯌꯥꯝ ꯄꯨꯔꯒ ꯆꯠꯂꯒ ꯑꯩꯈꯣꯏꯒꯤ ꯃꯌꯥꯝ ꯃꯃꯥꯡꯗ ꯗ꯭ꯔꯃꯥ ꯇꯧꯕ ꯃꯥꯟꯕ ꯄꯣꯠ ꯑꯃ ꯇꯧꯕꯁꯦ, ꯃꯁꯤ ꯑꯩꯈꯣꯏ BJP Manipur ꯄ꯭ꯔꯗꯦꯁꯇ ꯀꯟꯗꯦꯝ ꯇꯧꯕꯒ ꯂꯣꯏꯅꯅ ꯃꯁꯤꯒꯤꯗꯃꯛꯇ ꯃꯇꯤꯛ ꯆꯥꯕ ꯑꯦꯛꯁꯟ ꯂꯧꯈꯠꯅꯕꯒꯤꯗꯃꯛꯇ Election Commission of India plus Chief Electoral Officerꯗ ꯑꯩꯈꯣꯏ